ꯒꯨꯗ ꯃꯣꯔꯅꯤꯡ ꯃꯌꯥꯝ꯫ ꯃꯃꯥꯡꯒꯤ ꯚꯤꯗꯤꯑꯣꯗ ꯑꯩꯅ ꯍꯥꯏꯕ ꯁꯤꯒꯤ ꯃꯥꯏꯛꯁꯦ ꯅꯨꯡꯉꯥꯏꯇꯦꯅ ꯍꯥꯏꯕꯗꯣ, ꯃꯗꯨꯒꯤ ꯄ꯭ꯔꯣꯕ꯭ꯂꯦꯝꯗꯨꯃ ꯁꯣꯜꯐ ꯑꯣꯏꯔꯦ꯫ ꯁꯤ ꯃꯥꯏꯛ ꯌꯥꯎꯕꯗꯒꯤ ꯚꯣꯂ꯭ꯌꯨꯝ, ꯑꯩꯈꯣꯏꯒꯤ ꯚꯣꯏꯁꯁꯦ ꯌꯥꯝ ꯊꯤꯅ ꯑꯦꯟꯍꯥꯟꯁ ꯇꯧꯋꯦ, ꯌꯥꯝ ꯅꯨꯡꯉꯥꯏ ꯂꯩꯔꯝꯃꯦ꯫ ꯑꯗꯨꯒ ꯑꯩꯅ Q&Aꯒꯤ ꯚꯤꯗꯤꯑꯣ ꯁꯦꯝꯃꯛꯀꯦꯅ ꯍꯥꯏꯕ, ꯑꯗꯨꯒ ꯑꯗꯨ ꯁꯦꯝꯖꯗ꯭ꯔꯤ ꯍꯧꯖꯤꯛꯁꯨ꯫ ꯑꯗꯨꯒ ꯁ꯭ꯀꯨꯜ, ꯒꯣꯔꯃꯦꯟ ꯁ꯭ꯀꯨꯜ ꯑꯃꯗꯤ ꯄ꯭ꯔꯥꯏꯚꯦꯠ ꯁ꯭ꯀꯨꯜꯒꯤ ꯃꯇꯥꯡꯒꯤꯗꯨꯁꯨ ꯑꯩ ꯁꯦꯝꯖꯗ꯭ꯔꯤ, ꯁꯣꯏꯗꯅ ꯁꯦꯝꯅꯕ ꯍꯣꯠꯅꯖꯔꯛꯀꯦ꯫ ꯑꯗꯨꯒ ꯉꯁꯤꯒꯤ ꯚꯤꯗꯤꯑꯣꯁꯤꯗꯗꯤ ꯑꯩꯈꯣꯏ ꯃꯃꯥꯡꯗ ꯇꯧꯈꯤꯕ ꯒꯤꯐ ꯑꯋꯦꯗꯨꯒꯤ ꯋꯤꯅꯔꯗꯣ ꯎꯅꯅꯕ ꯇ꯭ꯔꯥꯏ ꯇꯧꯗꯣꯏꯅꯦ꯫ ꯑꯗꯨꯏꯗꯤ ꯃꯌꯥꯝ ꯄꯨꯟꯅ ꯌꯦꯡꯃꯤꯟꯅꯈꯤꯁꯤ꯫ ꯃꯌꯥꯝ, ꯑꯗꯨꯒ ꯑꯩꯅ ꯍꯥꯏꯕ ꯂꯐꯋꯥꯟꯒꯤ ꯁꯥꯏꯠꯇꯒꯤ ꯁ꯭ꯄꯦꯁꯦꯜ ꯑꯣꯏꯕ ꯒꯤꯐ ꯑꯃ ꯍꯥꯟꯅ ꯍꯥꯏꯕꯗꯣ, ꯑꯗꯨꯁꯨ ꯂꯐꯋꯥꯟꯒꯤ ꯇꯤꯝꯗꯒꯤ ꯄꯨꯕꯤꯔꯛꯑꯦ꯫ ꯃꯌꯥꯝꯅ ꯄꯥꯝꯕꯤꯕ ꯒꯤꯐ ꯑꯥꯏꯇꯦꯝ ꯈꯩꯁꯨ ꯑꯩꯈꯣꯏꯅ ꯀꯁꯇꯃꯥꯏꯁ ꯑꯗꯨꯝ ꯇꯧꯖꯒꯅꯤ꯫ ꯑꯗꯨꯕꯨ 5 ꯗꯦꯖ ꯄ꯭ꯔꯥꯏꯌꯔꯗꯒꯤ ꯑꯣꯔꯗꯔ ꯇꯧꯕꯤꯔꯛꯑꯣ꯫ ꯑꯣꯀꯦ, ꯑꯗꯨꯒ ꯒꯤꯐ ꯃꯈꯜ ꯃꯈꯜꯗꯨꯒꯤ ꯃꯇꯨꯡ ꯏꯟꯅ ꯃꯈꯣꯏ ꯔꯦꯠꯁꯨ ꯇꯣꯡꯉꯥꯜꯂꯦ꯫ ꯑꯗꯨꯅ ꯑꯗꯨꯒꯤꯗꯃꯛꯇ ꯃꯌꯥꯝ ꯂꯐꯋꯥꯟꯒꯤ ꯏꯟꯁꯇꯥꯒ꯭ꯔꯥꯝ ꯄꯦꯖꯇ ꯆꯪꯉꯒ DM ꯇꯧꯕꯤꯔꯣ꯫ ꯑꯗꯨꯏꯗꯤ ꯑꯩ ꯆꯠꯂꯨꯈꯤꯒꯦ꯫ Thank you. ꯒꯤꯐ ꯑꯋꯦ ꯄꯤꯕ ꯆꯠꯇꯣꯏꯁꯦ ꯉꯁꯤ ꯏꯚꯤꯅꯤꯡꯗ ꯆꯠꯇꯣꯏꯅꯦ꯫ ꯍꯧꯖꯤꯛꯇꯤ ꯑꯩ ꯊꯕꯛꯀꯤꯗꯃꯛꯇ ꯊꯣꯛꯂꯛꯑꯦ, ꯇ꯭ꯔꯥꯐꯤꯛ ꯖꯥꯝꯁꯤꯗ ꯉꯥꯏꯔꯤ꯫ ꯑꯁ, ꯉꯁꯤꯒꯤ ꯈꯪꯕ꯭ꯔꯥ, ꯑꯩꯅ ꯅꯪꯅꯕ ꯆꯦꯟꯕ ꯈꯨꯋꯥꯁꯦ, ꯅꯪꯅꯕ ꯆꯦꯟꯕꯗꯕ ꯁꯤꯒꯤ ꯁ꯭ꯇꯦꯖꯁꯤꯐꯥꯎ ꯌꯧꯔꯛꯅꯕ, ꯌꯨꯝꯗꯩ ꯁꯤꯐꯥꯎ ꯊꯣꯛꯂꯛꯅꯕ ꯍꯣꯠꯅꯕꯗ ꯑꯔꯣꯏꯕꯤ ꯉꯁꯤꯃꯨꯛ ꯋꯥꯕ ꯂꯩꯇꯦ ꯍꯥꯏ ꯌꯥꯏ꯫ ꯐ꯭ꯌꯨꯆꯔꯗ ꯁꯨꯃꯥꯏꯅ ꯌꯥꯝ ꯊꯤꯅ ꯇꯥꯏꯠ ꯁꯦꯗ꯭ꯌꯨꯜ ꯑꯣꯏꯕꯁꯦ ꯑꯩ ꯑꯁ ꯉꯝꯖꯔꯣꯏ, ꯌꯥꯝ ꯋꯥꯏ ꯍꯥꯏꯕ, ꯍꯨꯃꯥꯡꯒ ꯄ꯭ꯔꯤ ꯄ꯭ꯔꯤ ꯀꯥꯡꯉꯦ ꯍꯥꯏꯕ꯫ ꯌꯨꯝ ꯌꯧꯔꯦ ꯃꯌꯥꯝ꯫ ꯑꯗꯣ ꯉꯁꯤꯒꯤ ꯅꯪꯅꯕ ꯀꯣꯏꯆꯦꯟ ꯆꯦꯟꯕꯁꯦ ꯈꯪꯕ꯭ꯔꯥ, ꯍꯥꯟꯅꯗꯤ ꯑꯗꯨꯝ ꯆꯦꯟꯕ ꯉꯝꯃꯦꯕ, ꯑꯗꯣ ꯍꯧꯖꯤꯛꯇꯤ ꯑꯩꯈꯣꯏꯗ ꯗꯤꯄꯦꯟ ꯇꯧꯕ ꯑꯉꯥꯡ ꯑꯃ ꯌꯥꯎꯔꯛꯄꯅꯤꯅ ꯈꯪꯕ꯭ꯔꯥ, ꯑꯃꯨꯛ ꯂꯣꯏ ꯍꯦꯛꯇ ꯀꯣꯏꯆꯦꯟ ꯆꯦꯟꯕꯁꯦ ꯑꯃꯨꯛ ꯌꯥꯔꯛꯇꯦꯕꯀꯣ, ꯑꯃꯨꯛ ꯈꯤꯇꯪ ꯔꯦꯁꯇ꯭ꯔꯤꯛꯁꯟ ꯈꯔ ꯂꯥꯛꯑꯦꯕ꯫ ꯒꯤꯐ ꯑꯋꯦ ꯋꯤꯅꯔꯒꯤ ꯒꯤꯐ ꯃꯌꯥꯝꯁꯤ ꯂꯣꯏ ꯂꯩꯔꯦ꯫ ꯁꯤꯁꯤꯃꯗꯤ ꯃꯌꯥꯝ ꯂꯐꯋꯥꯟꯒꯤ ꯏꯟꯁꯇꯥꯒ꯭ꯔꯥꯝ ꯄꯦꯖꯇ ꯆꯪꯉꯒ ꯑꯣꯏꯅ ꯌꯦꯡꯕꯤꯔꯣ, ꯁꯤ ꯃꯅꯨꯡꯗ ꯀꯩ ꯌꯥꯎꯒꯦ ꯍꯥꯏꯕꯗꯨꯗꯤ꯫ ꯑꯗꯨꯒ ꯁꯤ ꯄꯦꯛ ꯇꯧꯔꯁꯤ꯫ ꯂꯥꯁ ꯋꯥꯟ꯫ ꯒꯤꯐ ꯄꯦꯛ ꯇꯧꯕ ꯂꯣꯏꯔꯦ꯫ ꯍꯧꯖꯤꯛ ꯆꯠꯂꯁꯤ ꯃꯌꯥꯝ꯫ ꯏꯃꯥ, ꯍꯧꯒꯠꯂꯛꯑꯦ꯫ ꯈꯖꯥꯏꯁꯤꯒ ꯇꯧꯔꯤꯁꯦ ꯌꯦꯡꯉꯣ꯫ ꯑꯩꯈꯣꯏꯁꯦ ꯍꯧꯖꯤꯛ ꯊꯣꯛꯂꯛꯑꯦ꯫ ꯑꯗꯨꯗꯩ ꯑꯩꯈꯣꯏ ꯂꯥꯛꯃꯤꯟꯅꯩꯁꯦ ꯁꯨꯁ ꯗꯤꯖꯥꯏꯟꯒꯤ ꯇꯤꯝꯗꯒꯤꯁꯨ ꯌꯥꯎꯔꯦ꯫ ꯑꯗꯣ ꯑꯇꯣꯞꯄ ꯑꯇꯩꯒꯤꯗꯤ ꯃꯈꯣꯏ ꯂꯥꯛꯄ ꯐꯔꯛ ꯇꯥꯔꯦ, ꯑꯗꯨꯒ ꯒꯥꯔꯤꯁꯨ ꯆꯟꯗꯕꯅꯤꯅ ꯂꯥꯛꯇ꯭ꯔꯦ꯫ ꯑꯩꯈꯣꯏꯁꯨ ꯕꯤꯁꯅꯨꯄꯨꯔ ꯌꯧꯔꯦ, ꯑꯗꯨꯒ ꯃꯣꯏꯔꯥꯡ ꯌꯧꯗꯧ ꯀꯨꯏꯗ꯭ꯔꯦ꯫ ꯑꯗꯨ ꯃꯌꯥꯝ ꯋꯤꯅꯔ ꯎꯅꯔꯨꯔꯁꯤ, ꯑꯗꯨꯒ ꯃꯥꯒꯤ ꯐꯤꯂꯤꯡ ꯀꯃꯥꯏꯅ ꯐꯥꯎꯏ ꯈꯣꯠꯂꯤ ꯍꯥꯏꯕꯗꯣ ꯑꯗꯨ ꯃꯌꯥꯝ ꯄꯨꯟꯅ ꯌꯦꯡꯃꯤꯟꯅꯁꯤ꯫ ꯑꯩꯈꯣꯏ ꯍꯧꯖꯤꯛ ꯃꯣꯏꯔꯥꯡꯗꯤ ꯌꯧꯔꯦ꯫ ꯉꯍꯥꯟꯈꯩ ꯃꯣꯏꯔꯥꯡ ꯆꯠꯄ ꯀꯥꯟꯗ ꯁꯤꯒꯤ ꯁꯣꯝ ꯁꯥꯏꯗꯁꯦ, ꯁꯤꯗ ꯑꯆꯥꯄꯣꯠ ꯃꯌꯥꯝ ꯌꯣꯟꯕꯗꯣ, ꯑꯩꯈꯣꯏ ꯇꯔꯕꯨꯖꯥ ꯀꯩꯀꯥ, ꯑꯗꯣ ꯉꯁꯤꯗꯤ ꯑꯝꯇ ꯌꯣꯟꯕ ꯎꯗ꯭ꯔꯦ꯫ ꯑꯗꯣ ꯍꯧꯖꯤꯛ ꯃꯦꯟ ꯇꯥꯛꯁꯦ ꯍꯧꯖꯤꯛ ꯃꯌꯨꯝ ꯊꯤꯕꯅꯦꯕ ꯍꯧꯖꯤꯛ꯫ ꯑꯗꯣ ꯍꯧꯖꯤꯛ ꯐꯣꯟꯗ ꯐꯥꯎꯅꯔꯒ ꯀꯥꯏꯗꯅꯣ ꯀꯃꯥꯏꯅ ꯇꯧꯕꯅꯣ ꯍꯥꯏꯕꯗꯣ ꯌꯦꯡꯉꯒ ꯃꯌꯥꯝ ꯋꯤꯅꯔꯒꯤ ꯃꯁꯛ ꯎꯅꯒꯦ꯫ ꯃꯌꯥꯝ, ꯑꯩꯈꯣꯏ ꯍꯧꯖꯤꯛ ꯃꯣꯏꯔꯥꯡ ꯂꯝꯈꯥꯏ ꯌꯧꯔꯦ꯫ ꯑꯁꯤꯗ ꯃꯣꯏꯔꯥꯡ ꯂꯝꯈꯥꯏ ꯊꯥꯔꯦ꯫ ꯑꯗꯨꯒ 100K ꯒꯤꯐ ꯑꯋꯦꯒꯤ ꯋꯤꯅꯔꯁꯦ ꯃꯥꯒꯤ ꯂꯣꯀꯦꯁꯟꯁꯦ ꯍꯧꯖꯤꯛ ꯍꯪꯅꯔꯤ꯫ ꯑꯩ ꯐ꯭ꯔꯦꯟ ꯔꯣꯀꯤꯅ ꯍꯪꯉꯤ ꯍꯧꯖꯤꯛ, ꯑꯗꯨꯒ ꯄꯥꯎ ꯍꯦꯛ ꯃꯥꯏ ꯑꯦꯛꯖꯦꯛ ꯂꯣꯀꯦꯁꯟ ꯈꯪꯕꯒ ꯑꯩꯈꯣꯏ ꯆꯠꯂꯅꯤ꯫ ꯑꯗꯨꯒ ꯃꯅꯤꯡꯗ ꯁꯨꯁ ꯗꯤꯖꯥꯏꯟꯒꯤ ꯏꯃꯣꯖꯤꯒꯤ ꯗꯤꯖꯥꯏꯟ ꯇꯧꯕꯤꯕ ꯂꯩꯔꯦ꯫ ꯉꯥꯟꯊꯣꯔꯛꯎꯅꯦ, ꯉꯥꯏꯈꯣ, ꯉꯥꯟꯊꯣꯔꯛꯑꯒꯦ꯫ ꯁꯤꯗ ꯆꯪꯉꯤꯕꯣ? ꯀꯩꯅꯣ ꯉꯥꯜꯂꯛꯇ꯭ꯔꯤꯁꯤꯕꯣ? ꯂꯥꯏꯀꯣꯜ ꯌꯧꯔꯦ ꯑꯩꯈꯣꯏꯁꯦ꯫ ꯑꯗꯣ ꯁ꯭ꯋꯥꯏꯗꯒꯤꯅꯦꯅ ꯇꯥꯛꯄꯤꯔꯛꯑꯦ꯫ ꯑꯗꯣ ꯍꯧꯖꯤꯛ ꯊꯤꯔꯤ, ꯄꯥꯎ ꯐꯥꯎꯅꯔꯤ꯫ ꯏꯅꯦ, ꯀꯩꯅꯣꯝꯇ ꯍꯪꯖꯒꯦꯕ, ꯃꯌꯥꯏ ꯂꯩꯀꯥꯏ ꯍꯥꯏꯁꯤꯕꯨ ꯀꯗꯣꯝꯗꯅꯣ? ꯃꯌꯥꯏ ꯂꯩꯀꯥꯏ ꯑꯁꯤꯕꯨ? ꯁꯣꯝꯗ꯫ ꯑꯁꯤꯒꯤ ꯂꯩꯔꯛꯁꯤꯗ ꯆꯪꯕ ꯌꯥꯕ꯭ꯔꯥ? ꯑꯣ꯫ ꯁꯤꯗꯁꯨ ꯌꯥꯔꯦ꯫ ꯃꯊꯪꯒꯤ ꯂꯩꯔꯛꯁꯤꯗꯁꯨ ꯌꯥꯔꯦ꯫ ꯑꯣ, ꯍꯣꯏ꯫ ꯌꯥꯝ ꯅꯨꯡꯉꯥꯏꯖꯔꯦꯀꯣ꯫ ꯊꯣꯡꯒꯥꯜ ꯑꯃꯅꯤ ꯀꯥꯜꯂꯒ ꯑꯗꯨꯝ ꯂꯩꯔꯣ꯫ ꯑꯣ, thank you. ꯃꯌꯥꯏ ꯂꯩꯀꯥꯏ ꯃꯥꯟꯗꯣꯞ꯫ ꯍꯥ? ꯁꯤꯗꯩ ꯐꯥꯎꯗꯣꯛꯄ ꯌꯥꯕ꯭ꯔꯕ? ꯃꯥꯏꯕꯝꯒꯤ ꯃꯥꯝꯇꯣꯞꯇꯤ ꯁꯤ ꯂꯩꯍꯧꯔꯦ, ꯑꯗꯨꯒ ꯃꯌꯥꯏ ꯂꯩꯀꯥꯏ ꯃꯥꯝꯇꯣꯞꯇꯒꯤ ꯃꯌꯥꯏ ꯂꯩꯀꯥꯏ ꯃꯥꯟꯗꯣꯞꯅꯦ ꯍꯥꯏꯁꯦ꯫ ꯑꯣ, ꯁꯤꯗꯒꯤ ꯆꯠꯂꯦꯗꯅ, ꯑꯗꯩ ꯂꯝꯕꯤ ꯁꯣꯝꯗ ꯂꯩꯔꯅꯦꯕ꯫ ꯍꯣꯇꯦꯜ꯫ ꯁꯤꯗꯒꯤ ꯁꯨꯝ ꯆꯠꯂꯣ ꯑꯣꯏꯔꯣꯝꯗ꯫ ꯁꯤꯗꯒꯤ ꯆꯠꯂꯣ, ꯑꯗꯨꯒ ꯑꯣꯏꯔꯣꯝꯗ꯫ ꯆꯪꯉꯛꯑꯦ ꯑꯩꯈꯣꯏ ꯃꯅꯨꯡꯗ, ꯑꯗꯣ ꯂꯝꯕꯤ ꯊꯤꯔꯤ꯫ ꯌꯥꯝ ꯏꯪ ꯆꯤꯛꯅ ꯂꯩꯕ ꯃꯥꯜꯂꯦ ꯁ꯭ꯋꯥꯏꯁꯦ꯫ ꯎ ꯋꯥꯒ ꯌꯥꯝ ꯍꯧꯔꯒ ꯌꯥꯝ ꯑꯗꯨꯝ ꯌꯦꯡꯕ ꯅꯨꯡꯉꯥꯏ, ꯌꯥꯝ ꯐꯖꯩ꯫ ꯑꯣꯏ, ꯂꯝꯕꯤ ꯂꯣꯏꯔꯦ ꯁꯤꯗꯤ꯫ ꯍꯜꯂꯣ꯫ ꯂꯝꯕꯤ ꯂꯣꯏꯔꯦ꯫ ꯍꯜꯂꯣ꯫ ꯍꯦꯟꯗꯣꯛꯈ꯭ꯔꯦꯕ꯫ ꯑꯣ, ꯁꯤ ꯂꯩꯔꯦ, ꯎꯅꯗ ꯃꯤ ꯁꯤ ꯂꯩꯔꯦ꯫ ꯌꯥꯝ ꯄꯨꯔꯛꯑꯦ꯫ ꯅꯪ ꯃꯤꯡ ꯀꯩ ꯀꯧꯕ? ꯕꯦꯟꯁꯤꯅꯦ꯫ ꯍꯥ? ꯕꯦꯟꯁꯤ꯫ ꯕꯦꯟꯁꯤ? ꯌꯥꯝ ꯐꯖꯩ ꯃꯤꯡꯗꯤ꯫ ꯅꯍꯥꯟ ꯄꯤꯔꯒꯦꯀꯣ꯫ ꯁꯦ, ꯃꯥꯏ ꯃꯃꯤꯡꯗꯤ ꯀꯩ ꯀꯧꯒꯦ? ꯄ꯭ꯔꯤꯟꯁꯤ꯫ ꯄ꯭ꯔꯤꯟꯁꯤ꯫ ꯁꯦ, ꯄ꯭ꯔꯤꯟꯁꯤ꯫ Thank you ꯍꯥꯏꯔꯣ, ꯅꯦꯅꯦꯗ꯫ ꯄ꯭ꯔꯤꯟꯁꯦꯁ ꯃꯥꯟꯕꯤ꯫ ꯄꯥꯝꯕ꯭ꯔꯥ ꯌꯦꯡꯉꯣ, ꯄꯥꯝꯕ꯭ꯔꯥ ꯌꯦꯡꯉꯣ꯫ ꯄꯥꯝꯕ꯭ꯔꯥ? Thank you ꯍꯥꯏꯔꯣ꯫ ꯑꯣ, ꯀꯩꯅꯣ, ꯒꯤꯐꯀꯤꯔꯣ? ꯍꯣꯏ꯫ ꯑꯗꯨꯒ ꯁꯤꯁꯤꯅ ꯑꯩꯈꯣꯏ ꯏꯃꯥ ꯐꯖꯕꯤ ꯍꯦꯟꯂꯨꯝꯗꯒꯤꯅꯦꯕ꯫ ꯃꯈꯣꯏꯅ ꯑꯩꯈꯣꯏ ꯁ꯭ꯄꯣꯟꯁꯔ Thank you very much. ꯇꯧꯕꯤꯔꯛꯄ꯫ ꯌꯥꯝ ꯐꯖꯩ꯫ ꯑꯗꯨꯒ ꯁꯤꯁꯤꯅ ꯑꯩꯈꯣꯏꯒꯤ ꯂꯚ ꯋꯥꯟꯁꯇꯒꯤ ꯁꯤꯗꯤ ꯀꯦꯟꯗꯜꯒ ꯇꯧꯕꯗꯨꯔꯥ? ꯅꯠꯇꯦ, ꯁꯤꯁꯤꯗꯤ ꯁ꯭ꯄꯤꯁꯦꯜꯅꯦꯅ ꯃꯣꯏꯅ ꯍꯥꯏꯔꯛꯄꯅꯦ꯫ ꯑꯣ꯫ ꯀꯩ ꯌꯥꯎꯒꯦ ꯑꯩꯈꯣꯏ ꯈꯪꯗ꯭ꯔꯤꯕꯀꯣ꯫ ꯍꯣꯏ꯫ ꯑꯗꯣ ꯍꯥꯡꯇꯣꯛꯑꯒ ꯍꯣꯔꯦꯟ ꯌꯦꯡꯕꯤꯌꯣ꯫ ꯃꯣꯏꯅ ꯁ꯭ꯄꯤꯁꯦꯜꯅꯦ, ꯇꯣꯉꯥꯟꯅ ꯌꯦꯡꯍꯜꯂꯣ ꯍꯥꯏꯕꯀꯣ꯫ ꯑꯣ, ꯑꯗꯨꯒ thank you. ꯃꯩꯔꯤꯒꯤ ꯑꯩꯈꯣꯏ ꯀꯦꯟꯗꯜꯅꯦ, ꯑꯗꯩꯗꯤ ꯕꯥꯠ ꯁꯣꯞ ꯀꯩꯀꯥ ꯃꯣꯏ ꯌꯥꯎꯔꯦ꯫ ꯁꯤꯁꯤꯅ ꯃꯩꯔꯤꯒꯤꯀꯣ꯫ Thank you, ꯃꯩꯔꯤ ꯁ꯭ꯄꯣꯟꯁꯔ ꯇꯧꯕꯤꯔꯛꯄ ꯈꯨꯗꯤꯡꯃꯛꯄꯨ꯫ ꯑꯗꯣ ꯀꯩ ꯐꯥꯎꯕꯤꯒꯦ ꯑꯝꯇꯪꯒ ꯍꯥꯏꯕꯤꯌꯣ꯫ ꯌꯥꯝ ꯍꯔꯥꯎꯋꯦ, ꯇꯥꯃꯣꯆꯧꯒꯤ ꯁꯤꯒꯨꯝꯕ ꯕ꯭ꯂꯣꯛꯀꯤꯗ ꯁꯨꯃꯥꯏꯅ ꯋꯤꯅꯔ ꯑꯣꯏꯕꯤꯔꯛꯄꯁꯦ꯫ ꯑꯗꯣ ꯋꯤꯁ ꯄꯤꯕꯤꯔꯛꯄ ꯄꯨꯝꯅꯃꯛꯄꯨꯁꯨ ꯊꯥꯒꯠꯆꯔꯤ꯫ Thank you, thank you. ꯑꯗꯨꯒ ꯑꯩꯈꯣꯏꯒꯤ ꯒꯤꯐ ꯑꯋꯦꯁꯤꯕꯨ ꯁ꯭ꯄꯣꯟꯁꯔ ꯇꯧꯕꯤꯔꯛꯏꯕ ꯁ꯭ꯄꯣꯟꯁꯔ ꯃꯌꯥꯝꯕꯨꯁꯨ ꯁꯤꯗꯒꯤ ꯍꯦꯟꯅ ꯆꯥꯎꯕ ꯁ꯭ꯄꯣꯟꯁꯔ ꯃꯈꯟ ꯃꯈꯟ ꯇꯧꯕ ꯉꯝꯕ ꯑꯣꯏꯕꯤꯌꯨ꯫ ꯑꯗꯨꯒ ꯋꯤꯅꯔ, ꯍꯟꯗꯛ ꯋꯤꯅꯔ ꯑꯃꯈꯛ ꯈꯟꯕꯁꯦ ꯁꯤꯗꯩ ꯍꯦꯟꯅ ꯌꯥꯝꯕ ꯈꯟꯕ ꯉꯝꯕ ꯑꯣꯏꯖꯒꯦ꯫ ꯀꯥꯟꯗꯀꯣ꯫ ꯀꯀꯥꯗꯣ꯫ ꯚꯤꯗꯤꯑꯣꯗ ꯎꯕ꯭ꯔꯣ ꯀꯀꯥꯁꯦ? ꯈꯪꯕꯅꯤ, ꯁꯤ ꯀꯀꯥ ꯊꯤꯜꯂꯛꯀꯗꯣꯏꯔꯥ ꯍꯥꯏꯅꯤ꯫ ꯅꯪ ꯀꯀꯥ ꯕꯨꯅꯥꯎꯗꯤ ꯈꯪꯗ꯭ꯔꯣ? ꯀꯀꯥ ꯕꯨꯅꯥꯎꯁꯨ ꯂꯥꯛꯅꯤꯡꯕꯅꯦ, ꯑꯗꯣ ꯌꯥꯗ꯭ꯔꯦ꯫ ꯑꯉꯥꯡ ꯑꯕꯦꯝꯃꯒꯗꯣ ꯌꯥꯝ ꯎꯅꯤꯡꯉꯦ ꯍꯥꯏꯕꯅꯦ꯫ ꯑꯣ, ꯃꯊꯪ ꯅꯣꯡꯃ ꯑꯃꯨꯛ ꯎꯅꯁꯤꯀꯣ꯫ ꯐꯝꯕꯤꯌꯨ ꯌꯥꯅꯤ, ꯆꯥꯒꯨꯝꯕꯗꯤ ꯇꯧꯔꯔꯣꯏꯁꯦ꯫ ꯑꯩꯈꯣꯏ ꯀꯩꯅꯣ ꯇꯧꯔꯦꯕ꯫ ꯊꯕꯛ ꯂꯩꯕ꯫ ꯇꯥꯊꯣꯛꯇ ꯂꯥꯛꯄꯕꯨ ꯀꯩ? ꯅꯠꯇꯕ꯫ ꯐꯝꯕꯤꯌꯨ ꯉꯥꯛꯇꯪ꯫ ꯑꯆꯥꯄꯣꯠꯁꯨ ꯃꯌꯥꯝ ꯄꯤꯖꯔꯛꯑꯦ, ꯑꯗꯩꯗꯤ ꯆꯥꯁꯨ ꯊꯛꯂꯛꯑꯦ, ꯌꯥꯝ ꯍꯥꯎꯋꯦ꯫ ꯑꯗꯣ ꯍꯧꯖꯤꯛ ꯑꯩꯈꯣꯏꯅ ꯂꯩꯔꯤꯁꯦ ꯃꯣꯏꯔꯥꯡꯒꯤ ꯃꯌꯥꯏ ꯂꯩꯀꯥꯏꯗꯅꯦ꯫ ꯑꯗꯣ ꯍꯧꯖꯤꯛ ꯋꯤꯅꯔꯒꯁꯨ ꯎꯅꯔꯦ꯫ ꯑꯗꯨꯗꯒꯤ ꯑꯩꯈꯣꯏ ꯍꯧꯖꯤꯛꯇꯤ ꯌꯨꯝ ꯍꯟꯅꯕ ꯑꯃꯨꯛ ꯁꯦꯝ ꯁꯥꯔꯦ꯫ ꯌꯥꯝ ꯐꯪꯉꯦ꯫ Thank you, thank you. Thank you, Princy. ꯊꯣꯛꯂꯛꯑꯦ ꯃꯌꯥꯝ꯫ ꯑꯗꯣ ꯑꯕꯦꯝꯃꯒꯤ ꯒꯤꯐ ꯑꯃꯁꯨ ꯐꯪꯉꯦ꯫ ꯌꯥꯝ ꯍꯔꯥꯎꯋꯦ꯫ ꯃꯪꯉ ꯂꯩꯔꯦ ꯃꯥ꯫ ꯕꯥꯏ ꯕꯥꯏ꯫ ꯕꯥꯏ ꯕꯥꯏ ꯇꯧꯔꯣ, ꯕꯥꯏ ꯕꯥꯏ꯫ ꯕꯥꯏ ꯇꯧꯔꯣ꯫ ꯕꯥꯏ ꯕꯥꯏ ꯇꯧꯔꯣ꯫ ꯆꯠꯂꯦꯀꯣ꯫ ꯃꯣꯏꯔꯥꯡꯗ ꯂꯥꯛꯑꯒ ꯑꯩꯈꯣꯏ ꯂꯣꯛꯇꯥꯛ ꯌꯦꯡꯉꯝꯗꯅ ꯍꯟꯕ ꯍꯥꯏꯁꯦ ꯑꯣꯏꯊꯣꯛꯇ꯭ꯔꯕꯅꯤ꯫ ꯍꯧꯖꯤꯛ ꯂꯣꯛꯇꯥꯛ ꯂꯩꯔꯦ ꯃꯅꯤꯡꯗ꯫ ꯑꯁꯤ ꯇꯥꯟꯅꯗꯤ ꯆꯪꯉꯔꯣꯏ꯫ ꯂꯣꯛꯇꯥꯛꯀꯤ ꯐꯖꯕꯁꯦ ꯁꯨꯝ ꯃꯌꯥꯝꯗ ꯁꯤꯌꯔ ꯇꯧꯅꯤꯡꯗꯅ ꯎꯠꯂꯛꯄꯅꯦ꯫ ꯁꯟꯁꯦꯠ ꯑꯥꯗ ꯇꯧꯗꯣꯔꯦ ꯍꯧꯖꯤꯛ꯫ ꯍꯧꯖꯤꯛ ꯌꯨꯝ ꯌꯧꯔꯦ꯫ ꯁꯤꯗ ꯑꯕꯦꯝꯃꯗꯤ ꯑꯦꯒꯥꯕꯣꯛꯅ ꯄꯝꯃꯤ꯫ ꯑꯗꯨꯒ ꯉꯁꯤ ꯃꯊꯦꯜꯁꯦ ꯉꯥ ꯊꯣꯡꯕꯅꯦ꯫ ꯑꯗꯒꯤ ꯆꯥ ꯂꯣꯟꯕꯤꯌꯨ ꯍꯥꯏꯕ ꯌꯥꯗ꯭ꯔꯦ ꯁꯣꯝꯗ꯫ ꯑꯦꯅꯤꯋꯦꯁ, ꯑꯗꯨ ꯑꯦꯅꯤꯋꯦꯁ ꯑꯃꯨꯛ ꯍꯥꯏꯔꯦ꯫ ꯑꯗꯨ ꯃꯌꯥꯝ, ꯉꯁꯤ ꯚꯤꯗꯤꯑꯣꯁꯦ ꯃꯇꯥꯡ ꯑꯁꯤ ꯂꯣꯏꯁꯤꯟꯖꯔꯒꯦ꯫ ꯉꯁꯥꯏꯒꯤ ꯒꯤꯐ ꯑꯋꯦ ꯋꯤꯅꯔꯒ ꯎꯅꯕꯗꯣ ꯌꯥꯝ ꯍꯔꯥꯎꯋꯦ, ꯌꯥꯝ ꯅꯨꯡꯉꯥꯏ꯫ ꯃꯇꯨꯡꯗꯗꯤ ꯍꯦꯟꯅ ꯆꯥꯎꯕ ꯇꯧꯕ ꯉꯝꯕꯁꯨ ꯑꯣꯏꯖꯒꯦ꯫ ꯑꯗꯨꯒ ꯚꯤꯗꯤꯑꯣ ꯅꯨꯡꯉꯥꯏꯕꯤꯔꯒꯗꯤ ꯁꯣꯏꯗꯅ ꯂꯥꯏꯛ, ꯁꯕꯁꯀ꯭ꯔꯥꯏꯕ ꯇꯧꯕꯤꯔꯝꯃꯣ꯫ ꯂꯣꯛꯇꯥꯛꯀꯤ ꯐꯖꯕꯗꯣ ꯐꯖꯩ ꯐꯖꯗꯦ ꯑꯗꯨꯁꯨ ꯀꯃꯦꯟ ꯁꯣꯏꯗꯅ ꯇꯧꯕꯤꯔꯝꯃꯣ꯫ ꯕꯥꯏ ꯕꯥꯏ꯫ ꯃꯌꯥꯝ ꯂꯚ ꯋꯥꯟ ꯄꯦꯖꯇ ꯐꯣꯂꯣ ꯇꯧꯕꯤꯌꯣ, ꯑꯗꯨꯒ ꯑꯩꯈꯣꯏ ꯁꯞꯄꯣꯔꯠ ꯇꯧꯕꯤꯌꯣ꯫